ꯍꯜꯂꯣ꯫ ꯍꯧꯖꯤꯛ ꯏꯀꯥꯏ ꯈꯨꯝꯅꯖꯔꯤꯕ ꯑꯣꯅꯔꯦꯕꯜ ꯆꯤꯐ ꯃꯤꯅꯤꯁꯇꯔ ꯃꯐꯝ ꯑꯁꯤꯗ ꯍꯧꯖꯤꯛ ꯌꯧꯁꯤꯟꯕꯤꯔꯛꯂꯒꯅꯤ꯫ ꯃꯌꯥꯝ ꯄꯨꯝꯅꯃꯛ ꯃꯄꯥꯟꯗ ꯂꯩꯕꯤꯔꯤꯕ ꯆꯣꯏꯅ ꯆꯣꯏꯅ ꯂꯩꯔꯤꯕ ꯈ꯭ꯋꯥꯏ ꯈꯨꯗꯤꯡꯃꯛ ꯃꯅꯨꯡꯂꯣꯝꯗ ꯂꯩꯁꯤꯟꯕꯤꯔꯛꯅꯅꯕꯒꯤꯗꯃꯛꯇ ꯃꯌꯥꯝ ꯀꯣꯏꯆꯠ ꯆꯠꯂꯤꯕ, ꯀꯣꯏꯂꯥꯡ ꯂꯥꯡꯉꯤꯕ ꯑꯃꯗꯤ ꯂꯝꯕꯤꯗ ꯃꯤꯑꯣꯏ 7000-8000 ꯄꯨꯟꯈꯤꯕ ꯇꯥꯔꯒꯗꯤ ꯋꯥꯡꯖꯤꯡ ꯇꯦꯟꯊꯥꯒꯤ ꯕ꯭ꯔꯣꯖꯦꯟ ꯒꯦꯠ ꯃꯌꯥꯗꯨꯗ ꯃꯌꯥꯝ ꯑꯣꯝꯁꯤꯟꯕꯤꯔꯤꯕꯗꯨꯁꯨ ꯑꯣꯝꯁꯤꯟꯕꯤꯔꯨꯅꯨ꯫ ꯉꯥꯏꯍꯥꯛ ꯂꯩꯔꯒ ꯐꯦꯁꯕꯨꯛꯇ, ꯁꯣꯁꯤꯌꯦꯜ ꯃꯦꯗꯤꯌꯥꯗ ꯂꯣꯏ ꯎꯔꯗꯧ ꯉꯥꯛꯇꯅꯤ꯫ ꯑꯗꯨꯅ ꯃꯌꯥꯝ ꯃꯅꯨꯡꯂꯣꯝꯗ ꯂꯦꯡꯁꯤꯟꯕꯤꯔꯒ ꯅꯦꯅꯥ ꯇꯥꯅ ꯑꯗꯨꯝ ꯐꯝꯕꯤꯌꯨ꯫ ꯀꯣꯏꯆꯦꯟ ꯆꯦꯟꯕ, ꯑꯗꯩ ꯒꯦꯠ ꯃꯌꯥꯗ ꯂꯩꯕꯤꯔꯤꯕꯗꯨ ꯂꯩꯕꯤꯗꯅꯕ ꯅꯤꯡꯁꯤꯡꯖꯔꯤ꯫ ꯂꯥꯛꯈ꯭ꯔꯦ, ꯂꯥꯛꯈ꯭ꯔꯦ, ꯍꯦꯂꯤꯀꯣꯞꯇꯔ ꯂꯥꯛꯈ꯭ꯔꯦ ꯇꯨ꯫ ꯂꯥꯛꯑꯅꯤ, ꯂꯥꯛꯑꯅꯤ, ꯂꯥꯛꯑꯅꯤ꯫ ꯂꯥꯏ ꯍꯔꯥꯎꯕꯩ ꯅꯛꯅꯕꯗꯤ ꯉꯥꯏꯔꯤ ꯃꯣꯏ ꯇꯧꯔꯤꯁꯦ꯫ ꯅꯥꯎꯔꯤ ꯄꯥꯏꯔꯒꯅꯤ ꯂꯥꯛꯏ ꯆꯦꯜꯂꯛꯏꯁꯦ, ꯅꯥꯎꯔꯤ ꯄꯥꯏꯔꯒꯅꯤ ꯆꯦꯜꯂꯛꯏꯁꯦ ꯁꯣꯝꯗ꯫ ꯅꯥꯎꯔꯤ ꯀꯥꯞꯄ ꯍꯧꯔꯦꯁꯦ꯫